ꯂꯤꯂꯣꯡ ꯁ꯭ꯄꯣꯔꯠꯁ ꯑꯦꯁꯣꯁꯤꯌꯦꯁꯟꯅ ꯁꯤꯟꯗꯨꯅ ꯊꯥ ꯑꯁꯤꯒꯤ 25ꯗꯒꯤ ꯍꯧꯗꯨꯅ ꯆꯌꯣꯜ ꯑꯃ ꯆꯨꯞꯅ ꯂꯤꯂꯣꯡ ꯎꯁꯣꯏꯄꯣꯛꯄꯤꯗ ꯂꯩꯕ ꯂꯤꯂꯣꯡ ꯍꯥꯎꯔꯩꯕꯤ ꯀꯣꯂꯦꯖ ꯒ꯭ꯔꯥꯎꯟꯗ ꯆꯠꯊꯔꯛꯈꯤꯕ 11ꯁꯨꯕ ꯂꯤꯂꯣꯡ ꯁ꯭ꯄꯣꯔꯠꯁ ꯋꯤꯛ ꯍꯧꯈꯤꯕ ꯗꯤꯁꯦꯝꯕꯔ 11ꯗ ꯂꯣꯏꯁꯤꯟꯈꯤꯕꯒ ꯂꯣꯏꯅꯅ ꯃꯀꯣꯛ ꯃꯊꯪ ꯇꯥꯔꯕ ꯁꯥꯟꯅꯔꯣꯏꯁꯤꯡꯗ ꯃꯅꯥ ꯌꯦꯟꯊꯣꯛꯈ꯭ꯔꯦ꯫ ꯂꯤꯂꯣꯡꯒꯤ ꯍꯧꯔꯛꯂꯤꯕ ꯅꯍꯥꯔꯣꯜꯁꯤꯡ ꯃꯌꯥꯏ ꯀꯥꯕ ꯆꯤꯟꯖꯥꯛ ꯑꯃꯗꯤ ꯗ꯭ꯔꯒꯇꯒꯤ ꯂꯥꯞꯊꯣꯛꯅꯕ ꯄꯥꯟꯗꯝꯗ ꯆꯠꯊꯔꯤꯕ ꯁ꯭ꯄꯣꯔꯠꯁ ꯋꯤꯛ ꯂꯣꯏꯁꯤꯟꯕꯒꯤ ꯊꯧꯔꯝꯗ ꯃꯅꯤꯄꯨꯔ ꯂꯩꯉꯥꯛꯀꯤ ꯄꯥꯋꯔ ꯗꯤꯄꯥꯔꯠꯃꯦꯟꯠꯀꯤ Superintending Engineer, Global Excellence Awardee Doctor Mohammad ꯔꯤꯌꯥꯖꯨꯗꯤꯟ ꯈꯥꯟ, LSAꯒꯤ ꯄ꯭ꯔꯦꯁꯤꯗꯦꯟꯠ ꯑꯣꯏꯔꯤꯕ ꯇ꯭ꯔꯦꯖꯔꯔ ꯑꯦꯟ ꯑꯦꯀꯥꯎꯟꯠ ꯗꯤꯄꯥꯔꯠꯃꯦꯟꯠꯀꯤ ꯔꯤꯇꯥꯌꯔꯗ ꯑꯦꯁꯤꯁꯇꯦꯟꯠ ꯗꯤꯔꯦꯛꯇꯔ ꯑꯜꯍꯥꯖ ꯃꯣꯍꯝꯃꯗ ꯑꯕꯗꯨꯜ ꯍꯩ, ꯃꯅꯤꯄꯨꯔ ꯂꯩꯉꯥꯛꯀꯤ ꯋꯥꯇꯔ ꯔꯤꯁꯣꯔꯁ ꯑꯃꯗꯤ ꯐꯤꯁꯔꯤꯖꯀꯤ ꯗꯤꯄꯨꯇꯤ ꯁꯦꯀ꯭ꯔꯦꯇꯔꯤ MD ꯏꯖꯃꯠ ꯈꯥꯟ, ꯋꯥꯇꯔ ꯔꯤꯁꯣꯔꯁꯀꯤ EE ER ꯏꯝꯇꯤꯌꯥꯖ, ꯃꯣꯍꯕꯦꯠꯀꯤ AE Abdul ꯀꯔꯤꯝ, ꯇꯦꯡꯅꯧꯄꯜ ꯃꯆꯤꯒꯤ ꯔꯦꯟꯖ ꯐꯣꯔꯦꯁꯠ ꯑꯣꯐꯤꯁꯔ MD ꯁꯂꯥꯎꯗꯤꯟ ꯈꯥꯟ, ꯂꯤꯂꯣꯡ ꯌꯨꯅꯥꯏꯇꯦꯗ ꯗꯦꯕꯂꯞꯃꯦꯟꯠ ꯐꯣꯔꯝꯒꯤ ꯑꯦꯗꯚꯥꯏꯖꯔ MD Nasir ꯈꯥꯟ, ꯑꯇꯣꯞꯄ ꯃꯤꯡ ꯏꯃꯥꯝ, ꯃꯥꯏꯅꯣꯔꯤꯇꯤ ꯃꯣꯔꯆꯥ BJP Manipur ꯁ꯭ꯇꯦꯠꯀꯤ ꯄ꯭ꯔꯦꯁꯤꯗꯦꯟꯠ ꯃꯀꯛꯃꯌꯨꯝ ꯑꯁꯀꯔ ꯑꯂꯤ, ꯑꯜ ꯅꯨꯔ ꯐꯥꯎꯟꯗꯦꯁꯟꯒꯤ ꯄ꯭ꯔꯣꯄꯥꯏꯇꯔ ꯑꯜꯍꯥꯖ ꯑꯕꯗꯨꯜ ꯋꯥꯍꯤꯗ, ꯂꯤꯂꯣꯡ ꯎꯁꯣꯏꯄꯣꯛꯄꯤꯗꯒꯤ ꯃꯐꯇꯤ MD Sabir ꯁꯥꯍ ꯑꯃꯗꯤ ꯑꯜ ꯍꯥꯌꯠꯀꯤ ꯄ꯭ꯔꯣꯄꯥꯏꯇꯔ ꯑꯜꯍꯥꯖ ꯑꯌꯨꯕ ꯈꯥꯟꯅ ꯄ꯭ꯔꯦꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯅꯨꯄꯥ ꯑꯃꯁꯨꯡ ꯅꯨꯄꯤꯒꯤ ꯀꯥꯡꯂꯨꯞ ꯍꯥꯏꯅ ꯈꯥꯏꯗꯣꯛꯂꯒ ꯐꯨꯠꯕꯣꯜ, ꯀꯕꯗꯤ, ꯕꯦꯗꯃꯤꯟꯇꯟ, ꯇꯒ ꯑꯣꯐ ꯋꯥꯔꯅꯆꯤꯡꯕ ꯇꯣꯉꯥꯟ ꯇꯣꯉꯥꯟꯕ ꯏꯚꯦꯟꯠ ꯀꯌꯥꯗ ꯁꯥꯟꯅꯔꯣꯏ 500 ꯍꯦꯟꯕꯅ ꯑꯊꯣꯏ ꯑꯍꯦꯟ ꯇꯥꯟꯅꯈꯤꯕ ꯑꯗꯨꯗ MYC ꯂꯤꯂꯣꯡ ꯎꯕꯥꯛꯊꯣꯡꯅ ꯒꯣꯜ 17, ꯁꯤꯜꯚꯔ 11 ꯑꯃꯗꯤ ꯕ꯭ꯔꯣꯟꯖ ꯇꯔꯨꯛ ꯄꯨꯟꯅ ꯃꯦꯗꯜ 34 ꯐꯪꯗꯨꯅ ꯑꯣꯚꯔꯑꯣꯜ ꯆꯦꯝꯄꯤꯌꯟ ꯑꯣꯏꯈ꯭ꯔꯦ꯫ ꯂꯣꯏꯅꯅ CMDOꯅ ꯒꯣꯜ 14, ꯁꯤꯜꯚꯔ 17 ꯑꯃꯗꯤ ꯕ꯭ꯔꯣꯟꯖ 13 ꯄꯨꯟꯅ ꯃꯦꯗꯜ 44 ꯐꯪꯗꯨꯅ ꯔꯅꯔꯁ ꯑꯞ ꯇꯥꯈ꯭ꯔꯦ꯫